ꯑꯗꯨꯗꯤ ꯊꯃꯣꯏꯁꯦꯡꯅꯀꯣ ꯅꯣꯠ ꯕꯤꯖꯦꯄꯤ ꯀꯣꯡꯒ꯭ꯔꯦꯁ ꯅꯠꯇ꯭ꯔꯒ ꯃꯅꯤꯄꯨꯔ ꯃꯆꯥ ꯑꯃ ꯑꯣꯏꯅ ꯃꯅꯤꯄꯨꯔ ꯅꯨꯡꯁꯤꯒꯤꯗꯃꯛꯇ ꯍꯟꯗꯛ ꯄꯥꯡꯊꯣꯛꯂꯤꯕ ꯃꯈꯜꯗꯕꯨ ꯐ꯭ꯔꯤ ꯑꯦꯟ ꯐꯦꯌꯔ ꯑꯣꯏꯈꯤꯕ꯭ꯔꯅ ꯑꯩꯒꯤ ꯋꯥꯈꯜꯗꯗꯤ ꯐ꯭ꯔꯤ ꯑꯦꯟ ꯐꯦꯌꯔ ꯑꯣꯏꯌꯦꯅ ꯈꯜꯂꯤ ꯇꯁꯦꯡꯅ ꯑꯁꯦꯡꯕꯒꯤꯀꯣ ꯑꯁꯦꯡꯕꯒꯤ ꯑꯣꯏꯈꯤꯀꯣ ꯊꯥꯕꯜ ꯐꯔꯕ ꯑꯍꯤꯡꯗ ꯅꯪꯅ ꯅꯤꯡꯉꯝꯗ ꯑꯩꯈꯣꯏꯒꯤ ꯃꯦꯗꯤꯌꯥꯒꯤ ꯑꯣꯖꯥꯅ ꯍꯪꯕꯤꯔꯤꯕ ꯀꯣꯏꯁꯟꯁꯤ ꯈꯤꯇꯪ ꯁꯣꯏꯔꯕ ꯃꯥꯜꯂꯦ ꯍꯟꯗꯛꯀꯤ ꯏꯂꯦꯛꯁꯟꯁꯤꯗꯤ ꯄꯨꯔꯥ ꯐ꯭ꯔꯤ ꯑꯦꯟ ꯐꯤꯌꯔ ꯏꯂꯦꯛꯁꯟ ꯑꯣꯏꯈꯤꯕꯅꯦꯕ ꯀꯩꯝꯇ ꯈꯠꯅ ꯆꯩꯅꯕ ꯑꯝꯇ ꯌꯥꯎꯈꯤꯗꯦ ꯌꯥꯝꯅ ꯏꯪꯅ ꯆꯤꯛꯅ ꯄꯥꯡꯊꯣꯛꯈꯤ ꯑꯣꯜ ꯑꯦꯡꯒꯜꯗ ꯌꯥꯝꯅ ꯐ꯭री एंड फेयर ꯑꯣꯏꯅ ꯄꯥꯡꯊꯣꯛꯈꯤꯕ ꯏꯂꯦꯛꯁꯟꯅꯤ ꯍꯟꯗꯛꯀꯤ ꯏꯂꯦꯛꯁꯟꯁꯤ ꯑꯩ ꯏꯁꯥ ꯌꯥꯖꯩ ꯃꯅꯤꯄꯨꯔꯒꯤ ꯂꯩꯔꯤꯕ ꯁꯦꯛꯁꯟ ꯈꯨꯗꯤꯡꯃꯛꯀꯤ ꯑꯩꯈꯣꯏꯒꯤ ꯃꯤꯑꯣꯏꯁꯤꯡꯅꯁꯨ ꯑꯗꯨꯝ ꯂꯣꯏ ꯈꯪꯕꯤꯔꯝꯒꯅꯤ ꯄꯨꯔꯥ ꯐ꯭री एंड फेयर ꯏꯂꯦꯛꯁꯟꯅꯤ ꯍꯟꯗꯛꯀꯤꯁꯤꯗꯤ ꯑꯝꯇ ꯂꯩꯈꯤꯗ꯭ꯔꯦ ꯑꯗꯨꯅ ꯑꯩꯈꯣꯏꯒꯤ ꯑꯣꯖꯥ ꯑꯩꯈꯣꯏ ꯃꯀꯣꯏ ꯆꯣꯡꯕ ꯈꯤꯇꯪ ꯔꯥꯁꯤ ꯂꯩꯕ ꯑꯣꯖꯥꯅ ꯇꯥꯛꯄꯤꯔꯤꯁꯤ ꯌꯥꯝ ꯆꯨꯝꯃꯦ I support you, I support you, ꯑꯣꯖꯥ I support you